ꯏꯁꯂꯥꯝꯗ ꯅꯃꯥꯖꯀꯤ ꯃꯔꯨ ꯑꯣꯏꯕ꯫ ꯏꯁꯂꯥꯝꯗ ꯏꯕꯥꯗꯠꯁꯤꯡꯒꯤ ꯃꯅꯨꯡꯗ ꯅꯃꯥꯖꯀꯤ ꯊꯥꯛꯅ ꯈ꯭ꯋꯥꯏꯗꯒꯤ ꯍꯦꯟꯅ ꯋꯥꯡꯏ꯫ ꯍꯥꯏꯔꯤꯕ ꯃꯍꯥꯛꯀꯤ ꯃꯇꯤꯛ ꯃꯒꯨꯟ ꯑꯁꯤꯒꯤ ꯃꯔꯝꯗꯒꯤ ꯑꯜꯂꯥꯍ ꯇꯥꯂꯥꯅ ꯅꯃꯥꯖ ꯐꯔꯖ ꯑꯣꯏꯕꯒꯤ ꯍꯨꯀꯨꯝ ꯑꯁꯤ ꯃꯦꯔꯥꯖꯀꯤ ꯑꯍꯤꯡꯗ ꯄꯩꯒꯝꯕꯔ ꯁꯜꯂꯜꯂꯥꯍꯨ ꯑꯂꯩꯍꯤ ꯋꯁꯜꯂꯝꯕꯨ ꯑꯁꯃꯥꯟꯁꯤꯡꯒꯤ ꯃꯊꯛꯇ ꯀꯧꯔꯗꯨꯅ ꯄꯤꯕꯤꯔꯝꯃꯤ꯫ ꯍꯥꯏꯔꯤꯕ ꯊꯧꯗꯣꯛ ꯑꯗꯨ ꯍꯤꯖꯔꯠꯀꯤ ꯃꯃꯥꯡꯗ ꯃꯛꯀꯥ ꯃꯨꯑꯖꯖꯃꯥꯗ ꯊꯣꯛꯈꯤ꯫ ꯍꯥꯏꯔꯤꯕ ꯑꯗꯨꯒꯤ ꯃꯇꯝꯒꯤ ꯃꯇꯥꯡꯗ ꯇꯣꯉꯥꯟ ꯇꯣꯉꯥꯟꯕ ꯀꯧꯜꯁꯤꯡ ꯂꯥꯛꯏ꯫ ꯏꯃꯥꯝ ꯅꯋꯥꯋꯤ ꯔꯍꯃꯇꯨꯜꯂꯥ ꯑꯂꯩꯅ ꯕꯦꯁꯠꯀꯤ ꯃꯇꯨꯡꯗ ꯃꯉꯥꯁꯨꯕ ꯆꯍꯤꯗ, ꯍꯥꯏꯕꯗꯤ ꯍꯤꯖꯔꯠꯇꯒꯤ ꯆꯍꯤ 7-8ꯒꯤ ꯃꯃꯥꯡꯗ ꯊꯧꯗꯣꯛ ꯑꯁꯤ ꯊꯣꯛꯈꯤꯕꯅꯤ ꯍꯥꯏꯕ ꯀꯧꯜ ꯑꯗꯨꯕꯨ ꯔꯥꯖꯤꯍꯅꯤ ꯍꯥꯏꯔꯤ꯫ ꯖꯅꯥꯕꯤ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯅꯃꯥꯖ ꯑꯁꯤ ꯗꯤꯟꯒꯤ ꯌꯨꯝꯕꯤꯅꯤ꯫ ꯑꯃꯁꯨꯡ ꯑꯇꯣꯞꯄ ꯐꯨꯀꯥꯍꯥꯁꯤꯡꯅꯁꯨ ꯃꯁꯤꯒꯤ ꯃꯇꯨꯡꯗ ꯋꯥꯍꯩ ꯑꯁꯤꯕꯨꯁꯨ ꯍꯥꯞꯆꯤꯜꯂꯤ, ꯃꯗꯨꯗꯤ ꯀꯅꯥꯒꯨꯝꯕꯅ ꯃꯁꯤꯕꯨ ꯁꯣꯜꯂꯕꯗꯤ ꯃꯍꯥꯛꯅ ꯗꯤꯟ ꯑꯗꯨꯕꯨ ꯍꯤꯡꯍꯜꯂꯕꯅꯤ, ꯑꯗꯨꯒ ꯀꯅꯥꯒꯨꯝꯕꯅ ꯃꯁꯤꯕꯨ ꯃꯥꯡꯍꯜꯂꯕꯗꯤ ꯃꯍꯥꯛꯅ ꯗꯤꯟꯕꯨ ꯃꯥꯡꯍꯜꯂꯕꯅꯤ꯫ ꯔꯤꯋꯥꯌꯠ ꯑꯃꯗ ꯂꯥꯛꯏ, ꯃꯗꯨꯗꯤ ꯏꯁꯂꯥꯝ ꯑꯃꯁꯨꯡ ꯀꯨꯐꯔꯗ ꯈꯦꯠꯅꯍꯜꯂꯤꯕ ꯄꯣꯠ ꯑꯁꯤ ꯁꯨꯞꯅꯒꯤ ꯅꯃꯥꯖ ꯈꯛꯇꯅꯤ꯫ ꯍꯥꯏꯕꯗꯤ ꯀꯅꯥꯒꯨꯝꯕ ꯃꯤꯑꯣꯏ ꯑꯃ ꯅꯃꯥꯖꯤ ꯑꯣꯏꯔꯕꯗꯤ ꯃꯍꯥꯛꯅ ꯏꯁꯂꯥꯝꯒꯤ ꯈꯨꯗꯝ ꯑꯃꯕꯨ ꯊꯃꯣꯏꯗ ꯀꯣꯟꯁꯤꯟꯖꯗꯨꯅ ꯊꯝꯂꯕꯅꯤ꯫ ꯑꯗꯨꯒ ꯀꯅꯥꯒꯨꯝꯕ ꯃꯤꯑꯣꯏꯅ ꯅꯃꯥꯖ ꯊꯥꯗꯣꯛꯂꯕ ꯑꯗꯨ ꯑꯣꯏꯔꯕꯗꯤ ꯃꯍꯥꯛꯅ ꯀꯨꯐꯔ ꯑꯣꯏꯕ ꯑꯃꯜ ꯑꯃ ꯇꯧꯔꯕꯅꯤ ꯑꯃꯁꯨꯡ ꯅꯃꯥꯖ ꯁꯣꯟꯗꯗꯨꯅ ꯀꯥꯐꯤꯔꯁꯤꯡꯒꯤ ꯃꯇꯧ ꯇꯝꯂꯕꯅꯤ꯫ ꯍꯗꯤꯁ ꯀꯌꯥꯃꯔꯨꯝ ꯑꯃꯗ ꯅꯃꯥꯖ ꯑꯁꯤꯅ ꯈ꯭ꯋꯥꯏꯗꯒꯤ ꯍꯦꯟꯅ ꯐꯕ ꯑꯃꯜꯅꯤ ꯍꯥꯏꯅ ꯇꯥꯛꯄꯤꯔꯤ꯫ ꯃꯔꯝꯗꯤ ꯑꯜꯂꯥꯍ ꯇꯥꯂꯥꯅ ꯕꯟꯗꯥꯁꯤꯡꯒꯤ ꯃꯥꯏꯀꯩꯗꯒꯤ ꯄꯤꯛꯆ ꯅꯣꯟꯖꯕ ꯎꯠꯄ ꯑꯃꯗꯤ ꯃꯍꯥꯛꯄꯨ ꯅꯤꯡꯖꯕ ꯑꯁꯤ ꯈ꯭ꯋꯥꯏꯗꯒꯤ ꯍꯦꯟꯅ ꯄꯥꯝꯃꯤ꯫ ꯑꯃꯁꯨꯡ ꯅꯃꯥꯖꯀꯤ ꯐꯤꯕꯝꯗ ꯕꯟꯗꯥ ꯑꯃꯅ ꯃꯍꯥꯛꯀꯤ ꯃꯄꯨꯒꯤ ꯗꯔꯕꯥꯔꯗ ꯄꯤꯛꯆ ꯅꯣꯟꯖꯕ ꯎꯠꯂꯤꯕ ꯑꯗꯨ ꯅꯃꯥꯖꯇ ꯐꯪꯂꯤꯕ ꯑꯟꯗꯥꯖ ꯑꯗꯨꯒꯨꯝꯅ ꯑꯇꯣꯞꯄ ꯏꯕꯥꯗꯠ ꯑꯃꯗꯇ ꯐꯪꯗꯦ꯫ ꯈꯨꯠ ꯄꯨꯟꯕ, ꯍꯝꯗꯨ ꯁꯅꯥ ꯁꯣꯟꯕ, ꯔꯨꯀꯨꯗ ꯀꯣꯛ ꯅꯣꯟꯖꯕ ꯑꯗꯨꯒꯤ ꯃꯇꯨꯡꯗ ꯁꯖꯗꯥꯗ ꯇꯥꯗꯨꯅ ꯍꯛꯆꯥꯡꯒꯤ ꯀꯌꯥꯠ ꯄꯨꯝꯅꯃꯛ ꯖꯃꯤꯟꯗ ꯊꯝꯕ ꯄꯨꯝꯅꯃꯛ ꯑꯁꯤ ꯃꯄꯨ ꯃꯍꯥꯛꯀꯤ ꯃꯃꯥꯡꯗ ꯃꯁꯥꯅ ꯃꯁꯥꯕꯨ ꯄꯤꯛꯆ ꯅꯣꯟꯖꯕ ꯎꯠꯄꯒꯤ ꯈꯨꯗꯝ ꯑꯃꯅꯤ꯫ ꯍꯥꯏꯔꯤꯕ ꯑꯁꯤꯕꯨ ꯑꯜꯂꯥꯍ ꯇꯥꯂꯥꯅ ꯈ꯭ꯋꯥꯏꯗꯒꯤ ꯍꯦꯟꯅ ꯄꯥꯝꯃꯤ꯫ ꯃꯩꯗꯥꯅꯦ ꯃꯍꯁꯔꯗꯁꯨ ꯏꯕꯥꯗꯠꯁꯤꯡꯒꯤ ꯃꯇꯥꯡꯗ ꯈ꯭ꯋꯥꯏꯗꯒꯤ ꯍꯥꯟꯅ ꯅꯃꯥꯖ ꯈꯛꯀꯤ ꯃꯇꯥꯡꯗ ꯍꯪꯒꯅꯤ꯫ ꯔꯤꯋꯥꯌꯠ ꯑꯃꯗ ꯂꯥꯛꯏ ꯃꯗꯨꯗꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ ꯃꯗꯨꯗꯤ ꯀꯌꯥꯃꯠꯀꯤ ꯅꯨꯃꯤꯠꯇ ꯈ꯭ꯋꯥꯏꯗꯒꯤ ꯑꯍꯥꯟꯕꯗ ꯕꯟꯗꯥꯁꯤꯡꯗ ꯅꯃꯥꯖꯀꯤ ꯍꯤꯁꯥꯕ ꯇꯧꯒꯅꯤ꯫ ꯀꯔꯤꯒꯨꯝꯕ ꯅꯃꯥꯖ ꯑꯗꯨ ꯆꯨꯝꯂꯕꯗꯤ ꯑꯇꯣꯞꯄ ꯑꯃꯜꯁꯤꯡ ꯑꯗꯨꯁꯨ ꯆꯨꯝꯂꯒꯅꯤ꯫ ꯑꯗꯨꯒ ꯀꯔꯤꯒꯨꯝꯕ ꯅꯃꯥꯖ ꯑꯗꯨꯗ ꯋꯥꯠꯂꯕ ꯅꯠꯇ꯭ꯔꯒꯅ ꯁꯣꯏꯔꯕꯗꯤ ꯑꯇꯣꯞꯄ ꯑꯃꯜꯁꯤꯡ ꯑꯗꯨꯁꯨ ꯁꯣꯏꯔꯒꯅꯤ꯫ ꯃꯔꯝ ꯑꯁꯤꯗꯒꯤ ꯃꯨꯁꯜꯃꯥꯟ ꯅꯨꯄꯥ ꯑꯃꯁꯨꯡ ꯅꯨꯄꯤ ꯈꯨꯗꯤꯡꯃꯛꯀꯤ ꯃꯊꯛꯇ ꯅꯃꯥꯖ ꯑꯁꯤ ꯌꯥꯝꯅ ꯇꯉꯥꯏ ꯐꯗꯕ ꯑꯃꯗꯤ ꯐꯔꯖꯅꯤ꯫ ꯃꯔꯝ ꯑꯁꯤꯅ ꯃꯈꯣꯏꯅ ꯅꯃꯥꯖ ꯑꯁꯤꯒꯤ ꯃꯇꯥꯡꯗ ꯈꯖꯤꯛꯇ ꯐꯥꯎꯕ ꯊꯧꯁꯥꯗꯕ ꯇꯧꯔꯣꯏꯗꯕꯅꯤ꯫ ꯅꯃꯥꯖ ꯁꯣꯟꯕ ꯃꯇꯝꯗ ꯎꯖꯔ ꯂꯩꯕ ꯃꯔꯝꯗꯒꯤ, ꯍꯥꯏꯕꯗꯤ ꯁꯐꯔ ꯇꯧꯕ ꯅꯠꯇ꯭ꯔꯒꯅ ꯅꯥꯕ ꯃꯔꯝꯗꯒꯤ ꯂꯥꯏꯊꯣꯛꯍꯟꯕꯗꯤ ꯌꯥꯏ꯫ ꯇꯧꯕꯇꯕꯨ ꯀꯔꯤꯒꯨꯝꯕ ꯃꯑꯣꯡ ꯑꯃꯠꯇꯗ ꯅꯃꯥꯖ ꯑꯁꯤ ꯃꯥꯐ ꯇꯧꯕꯤꯗꯦ꯫ ꯀꯔꯤꯒꯨꯝꯕ ꯂꯦꯞꯅ ꯁꯣꯟꯕ ꯉꯝꯗ꯭ꯔꯕꯗꯤ ꯐꯝꯅ ꯁꯣꯟꯒꯅꯤ꯫ ꯔꯨꯀꯨ ꯁꯖꯗꯥ ꯇꯧꯕ ꯉꯝꯗ꯭ꯔꯕꯗꯤ ꯏꯁꯥꯔꯥꯒ ꯂꯣꯏꯅꯅ ꯁꯣꯟꯒꯅꯤ꯫ ꯇꯧꯕꯇꯕꯨ ꯅꯃꯥꯖ ꯁꯣꯟꯕꯗꯤ ꯇꯉꯥꯏ ꯐꯗꯦ꯫ ꯈ꯭ꯋꯥꯏꯗꯒꯤ ꯅꯨꯡꯉꯥꯏꯇꯕ ꯋꯥꯐꯝ ꯑꯃꯗꯤ ꯍꯥꯏꯔꯤꯕ ꯐꯔꯖ ꯑꯁꯤ ꯑꯗꯨꯛꯀꯤ ꯃꯇꯤꯛ ꯃꯔꯨ ꯑꯣꯏꯕ ꯇꯥꯔꯕꯁꯨ ꯉꯁꯤꯒꯤ ꯎꯝꯃꯠ ꯑꯁꯤꯗ ꯑꯌꯥꯝꯕ ꯃꯤꯑꯣꯏꯁꯤꯡ ꯃꯁꯤꯗꯒꯤ ꯃꯥꯏ ꯂꯩꯊꯣꯛꯅꯔꯤ꯫ ꯍꯥꯏꯔꯤꯕ ꯃꯈꯣꯏꯒꯤ ꯊꯧꯁꯥꯗꯕ ꯑꯗꯨꯕꯨ ꯃꯨꯊꯠꯂꯗꯨꯅ ꯌꯨꯝ ꯌꯨꯝꯗ ꯅꯃꯥꯖꯀꯤ ꯃꯥꯍꯣꯜ ꯁꯦꯝꯕ ꯑꯁꯤ ꯌꯥꯝꯅ ꯇꯉꯥꯏ ꯐꯗꯦ ꯑꯃꯁꯨꯡ ꯑꯉꯥꯡ ꯑꯉꯥꯡꯁꯤꯡꯗꯁꯨ ꯅꯃꯥꯖꯀꯤ ꯍꯩꯅꯕꯤ ꯑꯁꯤ ꯊꯝꯍꯟꯕ ꯇꯉꯥꯏ ꯐꯗꯦ꯫ ꯃꯔꯝꯗꯤ ꯎꯝꯃꯠ ꯑꯁꯤ ꯑꯐꯕ ꯑꯃꯗꯤ ꯃꯥꯏ ꯄꯥꯛꯄ ꯂꯝꯕꯤꯗ ꯆꯠꯄ ꯉꯝꯅꯕꯒꯤꯗꯃꯛ꯫ ꯅꯃꯥꯖꯅ ꯐꯠꯇꯕꯁꯤꯡꯗꯒꯤ ꯊꯤꯡꯕꯤ꯫ ꯅꯃꯥꯖꯀꯤ ꯈ꯭ꯋꯥꯏꯗꯒꯤ ꯍꯦꯟꯅ ꯆꯥꯎꯕ ꯃꯒꯨꯟ ꯑꯃꯗꯤ ꯑꯁꯤꯅꯤ, ꯃꯗꯨꯗꯤ ꯅꯃꯥꯖ ꯁꯣꯜꯂꯤꯕ ꯃꯤꯑꯣꯏ ꯑꯗꯨꯒꯤ ꯊꯃꯣꯏ ꯑꯗꯨ ꯍꯤꯡꯗꯨꯅ ꯂꯩ꯫ ꯍꯥꯏꯔꯤꯕ ꯑꯗꯨꯅ ꯃꯍꯥꯛꯄꯨ ꯐꯠꯇꯕ ꯊꯕꯛ ꯈꯨꯗꯤꯡꯃꯛꯇꯒꯤ ꯇꯠꯇꯅ ꯊꯤꯡꯏ ꯑꯃꯁꯨꯡ ꯌꯥꯝꯅ ꯊꯨꯅꯃꯛ ꯅꯃꯥꯖꯀꯤ ꯕꯔꯀꯠꯇꯒꯤ ꯆꯥꯎꯔ ꯆꯥꯎꯔꯕ ꯒꯨꯅꯥꯍ ꯐꯥꯎꯕ ꯍꯤꯡꯕ ꯉꯝꯕꯒꯤ ꯄꯥꯡꯒꯜ ꯄꯣꯛꯂꯛꯏ꯫ ꯑꯜꯂꯥꯍ ꯇꯥꯂꯥꯅ ꯍꯥꯏꯗꯣꯛꯄꯤꯔꯤ, "إن الصلاة تنهى عن الفحشاء والمنكر"꯫ ꯑꯆꯨꯝꯕꯃꯛ ꯅꯃꯥꯖꯅ ꯊꯤꯡꯏ ꯏꯀꯥꯏ ꯈꯪꯗꯕ ꯑꯃꯗꯤ ꯐꯠꯇꯕ ꯊꯕꯛꯁꯤꯡꯕꯨ꯫ ꯃꯤꯑꯣꯏ ꯑꯃꯅ ꯃꯍꯥꯛ ꯁꯜꯂꯜꯂꯥꯍꯨ ꯑꯂꯩꯍꯤ ꯋꯁꯜꯂꯝꯗ ꯋꯥꯀꯠꯂꯝꯃꯤ ꯃꯗꯨꯗꯤ ꯐꯂꯥꯅ ꯃꯤꯑꯣꯏ ꯑꯗꯨ ꯑꯍꯤꯡ ꯆꯨꯞꯄ ꯅꯃꯥꯖꯇꯤ ꯁꯣꯜꯂꯤ ꯑꯃꯁꯨꯡ ꯑꯌꯨꯛꯇ ꯍꯧꯒꯠꯂꯕ ꯃꯇꯨꯡꯗ ꯍꯨꯔꯥꯜꯂꯤ꯫ ꯃꯗꯨꯗ ꯃꯍꯥꯛ ꯁꯜꯂꯜꯂꯥꯍꯨ ꯑꯂꯩꯍꯤ ꯋꯁꯜꯂꯝꯅ ꯄꯥꯎꯈꯨꯝ ꯄꯤꯕꯤꯔꯝꯃꯤ, ꯃꯁꯤꯒꯤ ꯅꯃꯥꯖ ꯑꯁꯤꯅ ꯏꯀꯨꯏ ꯀꯨꯏꯗꯅ ꯃꯍꯥꯛꯄꯨ ꯍꯥꯏꯔꯤꯕ ꯊꯕꯛ ꯑꯗꯨꯗꯒꯤ ꯊꯤꯡꯂꯒꯅꯤ꯫ ꯑꯗꯨꯒ ꯀꯅꯥꯒꯨꯝꯕ ꯃꯤꯑꯣꯏ ꯑꯃ ꯅꯃꯥꯖ ꯁꯣꯜꯂꯕ ꯃꯇꯨꯡꯗꯁꯨ ꯒꯨꯅꯥꯍ ꯇꯧꯕꯒꯤ ꯍꯩꯅꯕꯤ ꯑꯗꯨꯝ ꯂꯩꯕ ꯇꯥꯔꯕꯗꯤ, ꯃꯍꯥꯛꯅ ꯃꯍꯥꯛꯀꯤ ꯅꯃꯥꯖ ꯑꯗꯨꯕꯨ ꯌꯦꯡꯁꯤꯟꯐꯝ ꯊꯣꯛꯏ, ꯃꯗꯨꯗꯤ ꯃꯍꯥꯛꯅ ꯅꯃꯥꯖ ꯁꯣꯟꯕ ꯑꯗꯨꯗ ꯀꯔꯤ ꯑꯁꯣꯏꯕ ꯌꯥꯎꯔꯤꯕꯅꯣ ꯑꯃꯗꯤ ꯅꯃꯥꯖ ꯑꯗꯨꯒꯤ ꯃꯔꯝꯗꯒꯤ ꯃꯍꯥꯛꯉꯣꯟꯗ ꯑꯁꯔ ꯀꯔꯤꯒꯤ ꯑꯣꯏꯗ꯭ꯔꯤꯕꯅꯣ ꯍꯥꯏꯕ ꯑꯗꯨ꯫ ꯑꯇꯣꯞꯄ ꯃꯧꯀꯨꯐ ꯑꯣꯏꯕ ꯔꯤꯋꯥꯌꯠ ꯈꯔꯗ ꯂꯥꯛꯏ ꯃꯗꯨꯗꯤ ꯀꯅꯥꯒꯨꯝꯕ ꯃꯤꯑꯣꯏ ꯑꯃꯒꯤ ꯅꯃꯥꯖꯅ ꯃꯍꯥꯛꯄꯨ ꯏꯀꯥꯏ ꯈꯪꯗꯕ ꯑꯃꯗꯤ ꯒꯨꯅꯥꯍꯗꯒꯤ ꯊꯤꯡꯕ ꯉꯝꯗ꯭ꯔꯕꯗꯤ, ꯃꯍꯥꯛꯀꯤ ꯅꯃꯥꯖ ꯑꯗꯨ ꯑꯣꯏꯗ꯭ꯔꯕꯒꯨꯝꯕꯅꯤ꯫ ꯃꯔꯝ ꯑꯁꯤꯅ, ꯏꯁꯥꯕꯨ ꯆꯨꯝꯊꯣꯛꯅꯕꯒꯤꯗꯃꯛꯇ ꯅꯃꯥꯖꯀꯤ ꯑꯥꯗꯥꯕ, ꯅꯃꯥꯖꯀꯤ ꯁꯔꯥꯏꯠꯀ ꯂꯣꯏꯅꯅ ꯄꯥꯡꯊꯣꯛꯄ ꯇꯉꯥꯏ ꯐꯗꯦ꯫ ꯑꯩꯈꯣꯏꯅ ꯌꯥꯝꯅ ꯆꯦꯛꯁꯤꯟꯅ ꯑꯃꯗꯤ ꯄꯤꯛꯆ ꯅꯣꯟꯖꯕꯒ ꯂꯣꯏꯅꯅ ꯅꯃꯥꯖ ꯁꯣꯜꯂꯤꯕ ꯃꯇꯤꯛ, ꯏꯟꯁꯥ ꯑꯜꯂꯥꯍ, ꯍꯥꯏꯔꯤꯕ ꯑꯗꯨꯒꯤ ꯆꯥꯡꯗ ꯐꯠꯇꯕ ꯊꯕꯛꯁꯤꯡꯗꯒꯤꯁꯨ ꯑꯩꯈꯣꯏꯗ ꯇꯨꯀꯠꯆꯕ ꯐꯥꯎꯔꯛꯀꯅꯤ ꯑꯃꯁꯨꯡ ꯍꯥꯏꯕ ꯏꯟꯕꯒꯤ ꯃꯥꯏꯀꯩꯗ ꯑꯩꯈꯣꯏꯒꯤ ꯄꯨꯛꯅꯤꯡ ꯆꯤꯡꯁꯤꯜꯂꯛꯀꯅꯤ꯫ ꯅꯃꯥꯖ ꯀꯨꯕꯨꯜ ꯑꯣꯏꯍꯟꯕꯤꯅꯕꯒꯤ ꯁꯔꯠ꯫ ꯅꯃꯥꯖ ꯑꯗꯨ ꯀꯨꯕꯨꯜ ꯑꯣꯏꯅꯕꯒꯤꯗꯃꯛꯇ ꯅꯤꯌꯠ ꯁꯦꯡꯕ ꯇꯉꯥꯏ ꯐꯗꯕ ꯑꯗꯨꯒꯨꯝꯅ, ꯅꯃꯥꯖ ꯑꯗꯨꯕꯨ ꯁꯔꯤꯌꯠꯀꯤ ꯍꯨꯀꯨꯝꯒꯤ ꯃꯇꯨꯡ ꯏꯟꯅ ꯁꯣꯟꯕ ꯑꯁꯤꯁꯨ ꯇꯉꯥꯏ ꯐꯗꯦ꯫ ꯅꯃꯥꯖꯀꯤ ꯑꯔꯀꯥꯟꯁꯤꯡꯗ ꯋꯥꯠꯄ ꯅꯠꯇ꯭ꯔꯒꯅ ꯍꯦꯟꯈꯤꯕ ꯃꯇꯝꯗ, ꯍꯥꯏꯔꯤꯕ ꯃꯍꯥꯛꯅ ꯁꯣꯜꯂꯤꯕ ꯅꯃꯥꯖ ꯑꯗꯨ ꯀꯩꯗꯧꯅꯨꯡꯗ ꯀꯨꯕꯨꯜ ꯑꯣꯏꯔꯣꯏ꯫ ꯃꯍꯥꯛꯀꯤ ꯅꯤꯌꯠ ꯑꯗꯨꯅ ꯀꯌꯥꯒꯤ ꯃꯇꯤꯛ ꯁꯦꯡꯕ ꯑꯣꯏꯔꯕꯁꯨ, ꯃꯔꯝꯗꯤ ꯏꯕꯥꯗꯠ ꯀꯕꯨꯜ ꯇꯧꯕꯤꯔꯤꯕ ꯑꯁꯤ ꯁꯔꯤꯌꯠꯅ ꯇꯥꯛꯄꯤꯔꯤꯕ ꯍꯨꯀꯨꯝ ꯑꯗꯨꯒꯤ ꯃꯇꯨꯡ ꯏꯟꯅ ꯄꯥꯡꯊꯣꯛꯂꯕ ꯃꯇꯝ ꯑꯗꯨ ꯈꯛꯇꯗꯅꯤ꯫ ꯃꯔꯝ ꯑꯁꯤꯅ ꯅꯃꯥꯖꯀꯤ ꯃꯔꯨꯑꯣꯏꯕ ꯃꯁꯥꯏꯜ ꯈꯨꯗꯤꯡꯃꯛ ꯑꯗꯨ ꯈꯪꯖꯤꯟꯕ ꯑꯃꯗꯤ ꯃꯗꯨꯕꯨ ꯄꯥꯡꯊꯣꯛꯄ ꯑꯁꯤ ꯇꯉꯥꯏ ꯐꯗꯦ꯫ ꯃꯔꯝꯗꯤ ꯑꯩꯈꯣꯏꯒꯤ ꯅꯃꯥꯖ ꯑꯗꯨ ꯃꯑꯣꯡ ꯈꯨꯗꯤꯡꯃꯛꯇ ꯃꯄꯨꯡ ꯐꯥꯅꯕꯒꯤꯗꯃꯛ ꯑꯃꯁꯨꯡ ꯑꯩꯈꯣꯏꯅ ꯍꯥꯏꯔꯤꯕ ꯆꯥꯎꯔꯕ ꯏꯕꯥꯗꯠ ꯑꯁꯤꯕꯨ ꯄꯥꯡꯊꯣꯛꯂꯕ ꯃꯇꯨꯡꯗ ꯃꯗꯨꯒꯤ ꯃꯇꯨꯡ ꯏꯟꯅ ꯆꯥꯎꯔꯕ ꯁꯋꯥꯕ ꯑꯗꯨ ꯃꯄꯨ ꯃꯍꯥꯛꯉꯣꯟꯗꯒꯤ ꯂꯧꯖꯕ ꯉꯝꯅꯕꯒꯤꯗꯃꯛ꯫ ꯑꯜꯂꯥꯍ ꯇꯥꯂꯥꯅ ꯍꯥꯏꯗꯣꯛꯄꯤꯔꯤ, "حافظوا على الصلوات والصلاة الوسطى وقوموا لله قانتين"꯫ ꯅꯃꯥꯖꯁꯤꯡꯕꯨ ꯁꯦꯟꯅꯧ ꯑꯃꯁꯨꯡ ꯃꯌꯥꯏꯒꯤ ꯅꯃꯥꯖꯕꯨ, ꯑꯃꯁꯨꯡ ꯂꯦꯞꯄꯨ ꯑꯜꯂꯥꯍꯒꯤꯗꯃꯛꯇ ꯑꯗꯕꯀ ꯂꯣꯏꯅꯅ꯫ ꯃꯁꯤꯒꯤ ꯑꯥꯌꯥꯠ ꯑꯁꯤꯗ ꯅꯃꯥꯖꯄꯨ ꯑꯗꯕꯀ ꯂꯣꯏꯅꯅ ꯁꯣꯟꯅꯕ ꯍꯨꯀꯨꯝ ꯇꯧꯕꯤꯔꯤ, ꯑꯃꯁꯨꯡ ꯅꯃꯥꯖꯀꯤ ꯑꯗꯕꯇꯤ ꯃꯗꯨꯕꯨ ꯃꯄꯨꯡ ꯐꯥꯅ ꯅꯕꯤꯒꯤ ꯁꯨꯟꯅꯠꯀ ꯂꯣꯏꯅꯅ ꯄꯥꯡꯊꯣꯛꯄ ꯑꯗꯨꯅꯤ꯫ ꯅꯃꯥꯖꯇ ꯍꯨꯔꯥꯟꯕ꯫ ꯅꯃꯥꯖ ꯊꯥꯗꯣꯛꯇꯕ ꯃꯤꯑꯣꯏ ꯀꯌꯥ ꯑꯃꯗꯤ ꯃꯇꯝ ꯁꯥꯡꯅ ꯄꯨꯟꯁꯤ ꯂꯦꯜꯂꯕ ꯃꯇꯨꯡꯗꯁꯨ ꯃꯈꯣꯏꯒꯤ ꯅꯃꯥꯖ ꯑꯗꯨꯕꯨ ꯆꯨꯝꯊꯣꯛꯅꯕꯒꯤ ꯋꯥꯈꯜ ꯇꯧꯗꯦ, ꯑꯃꯗꯤ ꯅꯃꯥꯖꯀꯤ ꯑꯔꯀꯥꯟ ꯑꯃꯗꯤ ꯃꯗꯨꯕꯨ ꯄꯥꯡꯊꯣꯛꯄꯗ ꯋꯥꯠꯂꯤꯕ ꯑꯃꯗꯤ ꯑꯁꯣꯏꯕ ꯌꯥꯎꯔꯤꯕꯁꯤꯡ ꯑꯗꯨꯒ ꯄꯥꯡꯊꯣꯛꯄꯒꯤ ꯍꯩꯅꯕꯤ ꯑꯗꯨꯃꯛ ꯊꯝꯃꯤ, ꯑꯃꯁꯨꯡ ꯅꯃꯥꯖ ꯄꯨꯝꯅꯃꯛ ꯊꯨꯅ ꯊꯨꯅ ꯇꯦꯜꯂꯕ ꯃꯇꯝꯗ ꯄꯥꯡꯊꯣꯛꯅꯕ ꯍꯣꯠꯅꯩ꯫ ꯀꯔꯤꯁꯨ ꯂꯩꯇꯕ ꯊꯕꯛꯁꯤꯡꯗꯗꯤ ꯄꯨꯡ ꯀꯌꯥ ꯀꯌꯥ ꯑꯃ ꯃꯥꯡꯍꯜꯂꯤ, ꯑꯗꯨꯒ ꯅꯃꯥꯖꯇ ꯃꯤꯅꯤꯠ ꯈꯔꯈꯛ ꯄꯤꯕꯗꯗꯤ ꯉꯥꯏꯕ ꯉꯝꯗꯕꯒꯨꯝ ꯇꯧꯏ꯫ ꯔꯤꯋꯥꯌꯠ ꯑꯃꯗ ꯂꯥꯛꯏ ꯃꯗꯨꯗꯤ ꯍꯨꯖꯨꯔ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ, ꯃꯤꯑꯣꯏꯕꯁꯤꯡꯒꯤ ꯃꯅꯨꯡꯗ ꯈ꯭ꯋꯥꯏꯗꯒꯤ ꯍꯦꯟꯅ ꯐꯠꯇꯕ ꯍꯨꯔꯥꯟꯕ ꯃꯤꯑꯣꯏ ꯑꯗꯨꯗꯤ ꯃꯍꯥꯛꯀꯤ ꯅꯃꯥꯖꯇ ꯍꯨꯔꯥꯜꯂꯤꯕ ꯑꯗꯨꯅꯤ꯫ ꯁꯍꯥꯕꯥ ꯔꯖꯤꯌꯜꯂꯥꯍꯨ ꯇꯥꯂꯥ ꯑꯟꯍꯨꯝꯁꯤꯡꯅ ꯍꯪꯒꯠꯆꯔꯝꯃꯤ ꯃꯗꯨꯗꯤ, ꯍꯖꯔꯠ, ꯅꯃꯥꯖꯇ ꯍꯨꯔꯥꯟꯕ ꯍꯥꯏꯕ ꯑꯁꯤ ꯀꯔꯤꯅꯣ? ꯃꯗꯨꯗ ꯃꯍꯥꯛ ꯁꯜꯂꯜꯂꯥꯍꯨ ꯑꯂꯩꯍꯤ ꯋꯁꯜꯂꯝꯅ ꯍꯥꯏꯗꯣꯛꯄꯤꯔꯝꯃꯤ ꯃꯗꯨꯗꯤ, ꯅꯃꯥꯖꯀꯤ ꯍꯨꯔꯥꯟꯕ ꯑꯗꯨꯗꯤ ꯅꯃꯥꯖꯇ ꯔꯨꯀꯨ ꯑꯃꯁꯨꯡ ꯁꯖꯗꯥ ꯃꯄꯨꯡ ꯐꯥꯅ ꯇꯧꯗꯕ ꯑꯗꯨꯅꯤ꯫ ꯍꯥꯏꯕꯗꯤ ꯌꯥꯝꯅ ꯊꯨꯅ ꯊꯨꯅ ꯄꯥꯡꯊꯣꯛꯂꯤꯕ ꯑꯗꯨꯅꯤ꯫ ꯑꯃꯁꯨꯡ ꯑꯇꯣꯞꯄ ꯔꯤꯋꯥꯌꯠ ꯑꯃꯗ ꯂꯥꯛꯏ, ꯃꯗꯨꯗꯤ ꯑꯜꯂꯥꯍ ꯇꯥꯂꯥꯅ ꯃꯤꯑꯣꯏ ꯑꯗꯨꯒꯤ ꯅꯃꯥꯖꯄꯨ ꯌꯦꯡꯕ ꯐꯥꯎꯕ ꯌꯦꯡꯕꯤꯗꯦ, ꯔꯨꯀꯨ ꯑꯃꯁꯨꯡ ꯁꯖꯗꯥꯒꯤ ꯃꯔꯛꯇ ꯆꯨꯝꯅ ꯐꯝꯂꯝꯗꯕ ꯑꯗꯨ, ꯍꯥꯏꯕꯗꯤ ꯀꯧꯃꯥ ꯑꯃꯁꯨꯡ ꯖꯜꯁꯥ ꯇꯧꯗꯕ ꯑꯗꯨ꯫ ꯃꯔꯝ ꯑꯁꯤꯅ ꯅꯃꯥꯖꯀꯤ ꯃꯁꯥꯏꯜꯁꯤꯡ ꯈꯪꯕ ꯌꯥꯝꯅ ꯇꯉꯥꯏ ꯐꯗꯦ, ꯃꯔꯝꯗꯤ ꯑꯩꯈꯣꯏꯒꯤ ꯅꯃꯥꯖ ꯑꯗꯨ ꯈꯪꯗꯕ ꯃꯔꯝꯗꯒꯤ ꯁꯣꯏꯗꯅꯕꯒꯤꯗꯃꯛ, ꯑꯃꯁꯨꯡ ꯑꯩꯈꯣꯏ ꯅꯃꯥꯖ ꯊꯥꯗꯣꯛꯂꯤꯕ ꯃꯤꯑꯣꯏꯁꯤꯡ ꯑꯗꯨꯒꯤ ꯃꯅꯨꯡꯗ ꯆꯟꯗꯅꯕꯒꯤꯗꯃꯛ꯫ ꯑꯩꯈꯣꯏꯅ ꯑꯩꯈꯣꯏꯒꯤ ꯗꯨꯅꯤꯌꯥꯒꯤ ꯑꯣꯏꯕ ꯃꯥꯃꯂꯥꯁꯤꯡ ꯆꯨꯝꯊꯣꯛꯅꯕ ꯍꯣꯠꯅꯕꯒꯤ ꯋꯥꯈꯜ ꯊꯝꯂꯤꯕ ꯑꯗꯨꯗꯒꯤꯁꯨ ꯍꯦꯟꯅ ꯅꯃꯥꯖ ꯑꯁꯤꯕꯨ ꯀꯨꯕꯨꯜ ꯑꯣꯏꯍꯟꯅꯕꯒꯤꯗꯃꯛꯇ ꯍꯦꯟꯅ ꯍꯣꯠꯅꯕ ꯑꯁꯤ ꯑꯩꯈꯣꯏꯒꯤ ꯏꯊꯛꯇ ꯇꯉꯥꯏ ꯐꯗꯦ꯫ ꯑꯜꯂꯥꯍ ꯇꯥꯂꯥꯅ ꯑꯩꯈꯣꯏꯕꯨ ꯑꯆꯨꯝꯕ ꯅꯃꯥꯖ ꯑꯗꯨ ꯁꯣꯟꯕ ꯉꯝꯕꯒꯤ ꯄꯥꯡꯒꯜ ꯄꯤꯅꯕꯤꯕ ꯑꯣꯏꯁꯅꯨ, ꯑꯃꯁꯨꯡ ꯃꯍꯥꯛꯅ ꯌꯥꯕꯤꯈ꯭ꯔꯕꯁꯤꯡ ꯑꯗꯨꯒꯤ ꯃꯅꯨꯡꯗ ꯆꯜꯍꯟꯕꯤꯁꯅꯨ꯫ ꯑꯥꯃꯤꯟ꯫ ꯅꯦꯛꯁ ꯚꯤꯗꯤꯑꯣꯗ ꯅꯃꯥꯖꯀꯤ ꯃꯇꯥꯡꯗ ꯃꯔꯨ ꯑꯣꯏꯕ ꯃꯁꯥꯏꯜꯁꯤꯡ ꯂꯥꯛꯂꯒꯅꯤ꯫ ꯃꯌꯥꯝ ꯆꯦꯅꯦꯜ ꯑꯁꯤꯕꯨ ꯁꯕꯁꯀ꯭ꯔꯥꯏꯕ ꯇꯧꯕꯤꯔꯒ ꯃꯊꯪꯒꯤ ꯚꯤꯗꯤꯑꯣꯁꯤꯡ ꯑꯗꯨꯁꯨ ꯑꯃꯠꯇ ꯆꯤꯠꯊꯗꯅ ꯌꯦꯡꯕꯤꯌꯨ꯫